ꯁꯦꯀ꯭ꯌꯨꯔꯤꯇꯤ ꯐꯣꯔꯁꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯕ ꯂꯣꯏꯕꯣꯜ ꯈꯨꯅꯧꯗ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯂꯦ ꯍꯥꯏꯔꯤ꯫ ꯄꯨꯂꯤꯁꯇꯒꯤ ꯐꯪꯕ ꯄꯥꯎ ꯑꯃꯅ ꯍꯥꯏ, ꯐꯥꯔꯕ ꯈꯨꯠꯂꯥꯏꯁꯤꯡ ꯑꯗꯨꯗꯤ ꯁ꯭ꯅꯥꯏꯄꯔ ꯔꯥꯏꯐꯜ ꯑꯃ, ꯃꯣꯗꯤꯐꯥꯏꯗ ꯂꯦꯊꯣꯠ ꯒꯟ ꯑꯃ, 9mm pistol ꯑꯃ, ꯄꯤꯁꯇꯣꯜ ꯑꯗꯨꯒꯤ ꯃꯦꯒꯥꯖꯤꯟ ꯑꯅꯤ, SBBL ꯑꯃ, ꯀꯥꯞꯄ ꯌꯥꯔꯤꯕ ꯅꯣꯡꯃꯩ ꯃꯔꯨ ꯇꯔꯦꯠ, ꯀꯥꯞꯊꯣꯛꯈ꯭ꯔꯕ ꯂꯦꯊꯣꯠ ꯃꯔꯨꯒꯤ ꯇꯣꯛꯅꯤꯡ ꯑꯃ, ꯔꯕꯔ ꯕꯨꯂꯦꯠꯀ ꯂꯣꯏꯅꯅ 38mm anti riot ꯀꯥꯔꯇ꯭ꯔꯤꯖ ꯑꯃ, ꯅꯣꯔꯃꯦꯜ ꯇꯤꯌꯔꯁ ꯃꯣꯛ ꯁꯦꯜ ꯑꯍꯨꯝ, ꯁ꯭ꯇꯟ ꯑꯅꯤ ꯑꯃꯗꯤ ꯕꯥꯎꯐꯦꯡꯒꯤ ꯋꯥꯌꯔꯂꯦꯁ ꯁꯦꯠ ꯑꯃꯅꯤ ꯍꯥꯏꯔꯤ꯫ ꯅꯥꯀꯜ ꯑꯃꯔꯣꯝꯗ ꯆꯨꯔꯆꯥꯟꯗꯄꯨꯔ ꯗꯤꯁꯇ꯭ꯔꯤꯛꯀꯤ ꯃꯅꯨꯡ ꯆꯟꯅ ꯂꯩꯕ ꯐꯥꯏꯈꯣꯊꯥꯡ ꯚꯤꯂꯦꯖꯇ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯄ ꯉꯝꯂꯦ ꯍꯥꯏꯔꯤ꯫ ꯐꯥꯔꯕ ꯈꯨꯠꯂꯥꯏꯁꯤꯡ ꯑꯗꯨꯗꯤ SLR rifle ꯑꯃ, ꯔꯥꯏꯐꯜ ꯑꯗꯨꯒꯤ ꯃꯦꯒꯥꯖꯤꯟ ꯑꯃ, 9mm pistol ꯑꯃ, 12 ꯕꯣꯔ ꯁꯤꯡꯒꯜ ꯕꯦꯔꯦꯜ ꯒꯟ ꯑꯃ, ꯀꯥꯞꯄ ꯌꯥꯔꯤꯕ ꯅꯣꯡꯃꯩ ꯃꯔꯨ 15, ꯇ꯭ꯔꯦꯁꯔ ꯔꯥꯎꯟ ꯑꯃ, ꯇꯤꯌꯔꯁ ꯃꯣꯛ ꯁꯦꯜ ꯑꯅꯤ ꯑꯃꯗꯤ ꯔꯕꯔ ꯕꯨꯂꯦꯠ ꯃꯔꯤꯅꯤ ꯍꯥꯏꯅꯁꯨ ꯄꯨꯂꯤꯁꯀꯤ ꯄꯥꯎ ꯑꯁꯤꯅ ꯃꯈꯥ ꯇꯥꯔꯤ꯫